ꯃꯇꯨꯝꯁꯤꯡꯁꯦ ꯐꯖꯗ꯭ꯔꯥ? ꯃꯌꯥꯝ, ꯉꯁꯤꯗꯤ ꯉꯥ ꯑꯣꯏꯅ ꯍꯣꯠꯅꯔꯁꯤ꯫ ꯌꯦꯡꯉꯨ, ꯑꯩ ꯉꯥꯁꯤ ꯍꯥꯎꯔꯣꯏꯗ꯭ꯔꯅꯦ ꯁꯤꯕꯨ? ꯐꯖꯗ꯭ꯔꯥ? ꯉꯥ ꯊꯣꯡꯕꯁꯤ ꯂꯨꯕꯅꯤ, ꯍꯩꯇ꯭ꯔꯒꯗꯤ ꯃꯍꯥꯎ ꯊꯣꯛꯑꯣꯏ꯫ ꯑꯗꯨꯅ ꯍꯩꯅꯅꯕ ꯑꯩꯅ ꯊꯣꯡꯉꯤꯕꯁꯤ ꯍꯧꯕꯗꯒꯤ ꯂꯣꯏꯕ ꯐꯥꯎꯕ ꯃꯨꯟꯅ ꯌꯦꯡꯕꯤꯌꯨ꯫ ꯑꯗꯨꯗꯤ ꯊꯣꯡꯕ ꯍꯧꯔꯁꯤ꯫ ꯊꯥꯎ ꯁꯥꯔꯦ꯫ ꯑꯍꯥꯟꯕꯗ ꯍꯤꯡ ꯈꯔ, ꯃꯊꯪꯗ ꯖꯤꯔꯥ, ꯃꯊꯪꯗ ꯃꯤꯊꯤ, ꯇꯤꯜꯍꯧ, ꯑꯗꯨꯒ ꯆꯅꯝ ꯈꯔ ꯍꯥꯞꯄꯤꯔꯣ꯫ ꯃꯔꯣꯏ ꯃꯔꯥꯡꯁꯤꯡꯁꯤ ꯐꯖꯅ ꯃꯨꯟꯅ ꯉꯧꯕꯤꯌꯨ꯫ ꯁꯤꯗꯅꯦ, ꯎꯃꯣꯔꯣꯛ ꯂꯧꯔꯒ ꯃꯦꯠꯄꯤꯔꯣ꯫ ꯌꯨꯝꯒꯤ ꯃꯆꯟꯗꯨ ꯆꯃꯁ 2 ꯍꯥꯞꯄꯤꯔꯣ꯫ ꯃꯆꯨ ꯐꯖꯅꯉꯥꯏꯒꯤ ꯉꯥ ꯉꯥꯒꯤ ꯆꯥꯡꯗ ꯑꯗꯨꯝ ꯌꯦꯡꯉꯒ ꯍꯥꯞꯄꯤꯔꯣ꯫ ꯑꯗꯨꯒ ꯁꯤꯒꯤ ꯃꯊꯛꯇ ꯁꯤꯡ ꯑꯁꯨꯕꯁꯤꯁꯨ ꯍꯥꯞꯄꯤꯔꯣ꯫ ꯆꯅꯝ ꯑꯁꯨꯕ ꯆꯃꯁ 1 ꯍꯥꯞꯄꯤꯔꯣ꯫ ꯑꯗꯨꯒ ꯁꯤꯗ ꯏꯁꯤꯡ ꯈꯔ ꯍꯥꯞꯄꯤꯔꯣ꯫ ꯑꯗꯨꯒ ꯁꯤ ꯃꯤꯛꯁ ꯇꯧꯕꯤꯔꯣ꯫ ꯑꯩꯒꯤ ꯇꯤꯜꯍꯧꯁꯤ ꯃꯨꯜꯂꯦ꯫ ꯉꯁꯥꯏ ꯃꯣꯔꯣꯛꯀ ꯃꯔꯨ ꯃꯔꯥꯡꯒ ꯊꯤꯠꯄꯗꯨ ꯑꯗꯨ ꯍꯩꯖꯤꯜꯂꯦ꯫ ꯑꯁꯤ ꯍꯩꯖꯤꯜꯂꯕꯅꯤꯅ ꯃꯩꯁꯤ ꯃꯦꯗꯤꯌꯝꯗ ꯊꯝꯕꯤꯔꯣ, ꯅꯠꯇ꯭ꯔ ꯇꯥꯔꯒꯗꯤ ꯀꯥꯁꯤꯟꯈꯤꯅꯤ꯫ ꯃꯅꯝ ꯃꯍꯥꯎꯁꯤꯡꯁꯤ ꯃꯥꯡꯈꯤꯗꯅꯉꯥꯏꯅꯦ, ꯃꯈꯨꯝ ꯀꯨꯞꯄꯒꯅꯦ, ꯐꯖꯅ ꯁꯨꯃꯥꯏꯅ ꯊꯝꯕꯤꯔꯣ ꯉꯥꯛꯇꯪ꯫ ꯃꯔꯛꯇ ꯑꯃꯨꯛ ꯑꯃꯨꯛ ꯌꯦꯡꯕꯤꯌꯨ, ꯅꯠꯇ꯭ꯔꯗꯤꯅꯦ ꯅꯞꯁꯤꯟꯈꯤꯅꯤ꯫ ꯑꯁꯤꯁꯤ ꯈꯔ ꯅꯞꯁꯤꯜꯂꯛꯑꯦ꯫ ꯑꯗꯨ ꯑꯣꯏꯇꯥꯔꯒꯗꯤ ꯑꯁꯤꯒꯤ ꯃꯊꯛꯁꯤꯗ ꯈꯥꯃꯦꯟ ꯑꯁꯤꯟꯁꯤ ꯍꯥꯞꯆꯤꯟꯕꯤꯔꯣ꯫ ꯈꯥꯃꯦꯟ ꯑꯁꯤꯟꯁꯤ ꯃꯨꯟꯅ ꯉꯧꯕꯤꯌꯨ꯫ ꯈꯥꯃꯦꯟ ꯑꯁꯤꯟꯅ ꯃꯨꯜꯂꯗꯤ ꯃꯁꯂꯥꯁꯤꯡꯁꯨ ꯃꯨꯜꯂꯅꯤ꯫ ꯑꯗꯨꯒ ꯍꯣꯔꯦꯟ ꯉꯥꯗꯨꯁꯨ ꯈꯥꯃꯦꯟ ꯑꯁꯤꯟ ꯌꯥꯎꯔꯒꯗꯤ ꯇꯣꯏꯔꯔꯣꯏ, ꯑꯗꯨꯒ ꯉꯥꯗꯨꯁꯨ ꯃꯍꯥꯎ ꯂꯩꯕ ꯍꯦꯜꯂꯅꯤ꯫ ꯃꯌꯥꯝ, ꯑꯩꯒꯤꯁꯤ ꯃꯨꯜꯂꯦ꯫ ꯌꯦꯡꯉꯨ, ꯊꯥꯎꯁꯤ ꯃꯊꯛꯇ ꯂꯣꯏꯅ ꯀꯥꯈꯠꯂꯛꯑꯦ꯫ ꯑꯗꯨꯅ ꯍꯧꯖꯤꯛ ꯉꯥ ꯍꯥꯞꯄꯁꯤ꯫ ꯑꯩꯒꯤ ꯈꯨꯊꯣꯡꯁꯤꯗꯗꯤ ꯉꯥꯁꯤ ꯑꯁꯨꯃꯥꯏꯅ ꯑꯁꯤ ꯆꯥꯡꯁꯤꯗ ꯄꯤꯛꯅ ꯄꯤꯛꯅ ꯀꯛꯄꯤꯌꯨ, ꯅꯠꯇ꯭ꯔꯗꯤ ꯇꯣꯏꯒꯅꯤ꯫ ꯑꯍꯥꯟꯕꯩ ꯑꯣꯠꯄꯁꯤꯗ ꯐꯖꯅ ꯆꯨꯅꯅ ꯑꯣꯠꯄꯤꯌꯨ, ꯅꯠꯇ꯭ꯔꯗꯤ ꯑꯁꯤ ꯇꯣꯏꯅ ꯇꯣꯏꯅ ꯑꯣꯠꯀꯗꯕ ꯅꯠꯇꯦ꯫ ꯑꯍꯥꯟꯕꯩ ꯑꯣꯠꯄꯁꯤꯗ ꯐꯖꯅ ꯁꯨꯃꯥꯏꯅ ꯃꯔꯨ ꯃꯔꯥꯡꯁꯤꯡꯁꯦ ꯆꯨꯅꯅ ꯑꯣꯠꯄꯤꯔꯣ꯫ ꯇꯣꯏꯅ ꯑꯣꯠꯂꯗꯤꯅꯦ ꯁꯤ ꯇꯣꯏꯈꯤꯅꯦꯕ ꯉꯥꯁꯤꯡꯁꯦ ꯂꯣꯏꯅ꯫ ꯈꯨꯝꯁꯤ ꯀꯨꯞꯁꯤꯟꯕꯤꯔꯣ꯫ ꯑꯗꯨꯒ ꯁꯤ ꯃꯩꯁꯦ ꯂꯩꯊꯔꯒ ꯊꯣꯡꯕꯤꯌꯨ꯫ ꯃꯩ ꯇꯞꯅ ꯂꯩꯊꯔꯒ ꯀꯨꯏꯅ ꯊꯣꯡꯕꯤꯌꯨ꯫ ꯉꯥꯁꯦ ꯑꯃꯨꯛ ꯑꯃꯨꯛ ꯑꯣꯠꯄꯤꯌꯨ, ꯅꯠꯇ꯭ꯔꯗꯤ ꯀꯥꯁꯤꯟꯈꯤꯅꯤ꯫ ꯑꯣꯠꯀꯥꯟꯗꯅꯦ ꯈꯥꯕꯩꯁꯦ ꯂꯣꯡꯊꯣꯛꯄꯤꯒꯅꯨ꯫ ꯑꯁꯨꯃꯥꯏꯅ ꯎꯞꯄꯒꯅꯦ ꯍꯥꯏꯐꯦꯠ ꯍꯥꯏꯐꯦꯠ ꯁꯨꯃꯥꯏꯅ ꯂꯦꯡꯍꯟꯕꯤꯌꯨ꯫ ꯑꯩ ꯉꯥꯁꯤ ꯃꯨꯜꯂꯛꯑꯦ꯫ ꯑꯗꯨꯅ ꯑꯩꯅ ꯅꯥꯀꯟꯗ ꯏꯁꯤꯡꯁꯤ ꯁꯥꯍꯟꯕꯅꯤ꯫ ꯏꯁꯤꯡ ꯑꯏꯪꯕ ꯍꯩꯖꯤꯟꯕꯤꯒꯅꯨ, ꯍꯣꯔꯦꯟ ꯃꯍꯤ ꯍꯥꯞꯄ ꯃꯇꯝꯗ ꯑꯁꯥꯕ ꯑꯣꯏꯅ ꯍꯥꯞꯄꯤꯌꯨ꯫ ꯑꯁꯤꯒꯤ ꯃꯇꯥꯡꯁꯤꯗ ꯑꯂꯨ ꯍꯥꯞꯄꯤꯍꯧꯔꯣ꯫ ꯍꯧꯖꯤꯛ ꯃꯍꯤ ꯍꯥꯞꯄꯁꯤ꯫ ꯃꯍꯤ ꯍꯥꯞꯄ ꯃꯇꯝꯗꯅꯦ, ꯉꯥ ꯃꯊꯛꯇ ꯏꯁꯤꯡ ꯍꯩꯕꯤꯒꯅꯨ, ꯈꯥꯡꯁꯤꯒꯤꯅꯦ ꯁꯨꯃꯥꯏꯅ ꯁꯥꯏꯗꯇ ꯇꯞꯅ ꯍꯩꯕꯤꯌꯨ꯫ ꯏꯁꯤꯡ ꯍꯩꯕꯒꯅꯦ ꯑꯣꯠꯄꯤꯒꯅꯨ, ꯉꯥꯏꯍꯥꯛ ꯂꯩꯔ ꯑꯣꯠꯄꯤꯌꯨ꯫ ꯑꯁꯤ ꯃꯆꯨ ꯐꯖꯅꯉꯥꯏ ꯃꯣꯔꯣꯛ ꯑꯁꯨꯕꯗꯣ, ꯑꯉꯥꯡꯕꯗꯣ꯫ ꯑꯗꯨꯒ ꯃꯆꯟ ꯆꯃꯁ ꯑꯃꯒ ꯍꯥꯞꯄꯤꯔꯣ ꯃꯊꯛꯁꯤꯗ꯫ ꯑꯁꯤꯒꯤ ꯇꯥꯟꯖꯥꯁꯤꯗ ꯊꯨꯝꯁꯨ ꯍꯥꯞꯄꯤꯍꯧꯔꯣ꯫ ꯑꯗꯨꯒ ꯈꯥꯕꯩ ꯁꯨꯃꯥꯏꯅ ꯎꯞꯄꯒꯅꯦ, ꯌꯥꯝ ꯀꯟꯅ ꯍꯥꯏꯐꯦꯠ ꯍꯥꯏꯐꯦꯠ ꯁꯨꯃꯥꯏꯅ ꯑꯣꯠꯄꯤꯔꯝꯃꯣ꯫ ꯃꯩꯁꯤ ꯌꯥꯝ ꯀꯜꯍꯟꯗꯕꯤꯗ ꯑꯗꯨꯝ ꯊꯝꯈ꯭ꯔꯣ꯫ ꯋꯥꯎ, ꯑꯁ, ꯃꯅꯝꯁꯤꯗꯤ ꯈꯨꯅꯨꯡꯁꯤ ꯑꯃ꯫ ꯌꯦꯡꯉꯨ ꯃꯌꯥꯝ, ꯃꯇꯨꯝꯁꯤ ꯀꯥꯏꯕ꯭ꯔꯥ? ꯉꯁꯥꯏ ꯍꯥꯞꯈꯤ ꯆꯥꯡ ꯑꯗꯨꯝ ꯂꯩꯇ꯭ꯔꯥ? ꯁꯥ ꯃꯔꯣꯏꯁꯤ ꯈꯤꯇꯪ ꯆꯥꯏꯁꯤꯟꯕꯤꯔꯣ꯫ ꯂꯣꯏꯔꯝꯗꯥꯏ ꯌꯧꯔꯛꯑꯦ꯫ ꯑꯩꯒꯤ ꯉꯥ ꯊꯣꯡꯕꯁꯤ ꯌꯦꯡꯉꯨ, ꯂꯣꯏꯔꯦ꯫ ꯁꯤ ꯌꯦꯡꯉꯨ, ꯍꯧꯖꯤꯛ ꯊꯥꯡꯒꯠꯂ ꯌꯦꯡꯒꯦ꯫ ꯃꯇꯨꯝꯁꯤꯡꯁꯤ ꯐꯖꯗ꯭ꯔꯥ? ꯌꯦꯡꯉꯨ, ꯍꯥꯎꯔꯅꯤ꯫ ꯃꯅꯝꯁꯨ ꯌꯥꯝ ꯅꯨꯡꯁꯤꯔꯦ, ꯃꯆꯨꯁꯨ ꯌꯥꯝ ꯐꯖꯔꯦ꯫ ꯃꯅꯝꯅ ꯅꯨꯡꯁꯤꯔꯤꯕ꯫ ꯃꯩ ꯆꯥꯔꯦ꯫